ꯃꯔꯩꯕꯥꯛ ꯃꯖꯥꯇꯤꯕꯨ ꯅꯨꯡꯁꯤꯕ, ꯃꯔꯩꯕꯥꯛ ꯃꯖꯥꯇꯤꯒꯤꯗꯃꯛ ꯈꯟꯕ ꯍꯥꯏꯕꯁꯤ ꯋꯥ ꯌꯥꯝꯅ ꯀꯟꯅ ꯉꯥꯡꯕ ꯑꯗꯨꯅ ꯑꯣꯏꯗꯦ꯫ ꯊꯃꯣꯏꯅꯨꯡꯗ ꯃꯔꯩꯕꯥꯛ ꯃꯖꯥꯇꯤꯗꯒꯤ ꯍꯦꯟꯅ ꯂꯨꯝꯕ ꯑꯃꯗꯤ ꯂꯨꯕ ꯂꯩꯇꯦ ꯍꯥꯏꯅ ꯈꯟꯗꯨꯅ ꯊꯕꯛ ꯇꯧꯕ ꯉꯝꯕ ꯑꯗꯨꯅꯤ ꯍꯥꯏꯅ ꯊꯥꯡꯃꯩꯕꯟ ACꯒꯤ MLA Kh ꯖꯣꯏꯀꯤꯁꯟꯅ ꯐꯣꯡꯗꯣꯔꯛꯂꯤ꯫ ꯋꯥꯐꯝ ꯑꯁꯤ ꯃꯅꯤꯄꯨꯔꯗ ꯅꯤꯡꯊꯧ ꯑꯣꯏꯅ ꯄꯥꯜꯂꯝꯕ ꯃꯍꯥꯔꯥꯖꯥ ꯀꯨꯂꯆꯟꯗ꯭ꯔ ꯂꯩꯈꯤꯗꯕꯒꯤ 92ꯁꯨꯕ ꯅꯤꯡꯁꯤꯡ ꯊꯧꯔꯝꯗ ꯐꯣꯡꯗꯣꯛꯈꯤꯕꯅꯤ꯫ Justice Committee on Anglo-Manipuri War 1981, Martyrs and Freedom Fighters of Kangleipak Manipur ꯑꯃꯗꯤ ꯅꯤꯡꯊꯦꯝꯆꯥ ꯅꯤꯡꯁꯤꯡ ꯂꯨꯞꯅ ꯁꯤꯟꯗꯨꯅ ꯏꯝꯐꯥꯜꯒꯤ JN Manipur dance ꯑꯦꯀꯥꯗꯃꯤꯗ ꯄꯥꯡꯊꯣꯛꯈꯤꯕ ꯊꯧꯔꯝ ꯑꯗꯨꯗ MLA ꯑꯁꯤꯅ ꯃꯈꯥ ꯇꯥꯔꯗꯨꯅ ꯑꯄꯨꯟꯕ ꯃꯅꯤꯄꯨꯔ ꯍꯥꯏꯔꯤꯕ ꯑꯁꯤ ꯖꯤꯑꯣꯒ꯭ꯔꯥꯐꯤꯀꯦꯜ ꯕꯥꯎꯟꯗꯔꯤ ꯀꯥꯏꯗꯕ ꯑꯗꯨ ꯅꯠꯇꯦ꯫ ꯂꯝꯗꯝ ꯑꯁꯤꯗ ꯄꯥꯟꯈꯤꯕ ꯅꯤꯡꯊꯧꯔꯦꯜꯁꯤꯡ ꯍꯥꯛꯇꯛꯇꯒꯤ ꯅꯨꯡꯁꯤ ꯆꯥꯟꯅꯅ ꯈꯨꯟꯗꯥꯃꯤꯟꯅꯔꯛꯂꯕꯁꯤꯡꯅ ꯅꯨꯡꯁꯤ ꯆꯥꯟꯅꯅ ꯑꯃꯗꯤ ꯄꯨꯟꯅ ꯍꯤꯡꯃꯤꯟꯅꯕ ꯑꯃꯁꯨꯡ ꯆꯥꯎꯈꯠꯃꯤꯟꯅꯕ ꯑꯗꯨꯅꯤ꯫ ꯃꯔꯩꯕꯥꯛꯀꯤꯗꯃꯛ ꯊꯋꯥꯏ ꯀꯠꯊꯣꯛꯄ ꯉꯝꯕ ꯍꯥꯏꯕꯁꯤꯃꯗꯤ ꯍꯦꯛꯇꯃꯛ ꯐꯪꯕꯁꯨ ꯑꯣꯏꯗꯦ, ꯉꯝꯕꯁꯨ ꯑꯣꯏꯗꯦ ꯍꯥꯏꯈꯤ꯫ ꯃꯅꯤꯄꯨꯔꯗ ꯅꯤꯡꯊꯧ ꯑꯣꯏꯅ ꯄꯥꯜꯂꯝꯕ ꯀꯨꯂꯆꯟꯗ꯭ꯔ ꯃꯍꯥꯔꯥꯖ ꯌꯥꯎꯅ ꯑꯩꯈꯣꯏꯅ ꯁꯛ ꯈꯪꯍꯧꯗ꯭ꯔꯕ ꯃꯔꯩꯕꯥꯛ ꯅꯤꯡꯕ ꯑꯍꯜ ꯂꯃꯟꯁꯤꯡ ꯑꯗꯨꯅ ꯂꯝꯗꯝ ꯑꯁꯤꯒꯤꯗꯃꯛ ꯑꯃꯁꯨꯡ ꯇꯨꯡꯒꯤ ꯃꯤꯔꯣꯜꯁꯤꯡꯒꯤꯗꯃꯛ ꯂꯧꯔꯝꯕ ꯊꯧꯗꯥꯡꯁꯤꯡꯕꯨꯗꯤ ꯁꯤꯡꯊꯥꯕꯒꯤ ꯂꯣꯏꯕ ꯅꯥꯏꯔꯔꯣꯏ ꯍꯥꯏꯕ ꯋꯥꯐꯝꯁꯨ MLA ꯖꯣꯏꯀꯤꯁꯟꯅ ꯊꯝꯂꯛꯈꯤ꯫ ꯊꯧꯔꯝ ꯑꯗꯨꯗ ꯇꯣꯉꯥꯟ ꯇꯣꯉꯥꯟꯕ CSOꯁꯤꯡꯒꯤ ꯃꯤꯍꯨꯠꯁꯤꯡꯁꯨ ꯁꯔꯨꯛ ꯌꯥꯗꯨꯅ ꯂꯩꯈꯤꯗ꯭ꯔꯕ ꯅꯤꯡꯊꯧ ꯀꯨꯂꯆꯟꯗ꯭ꯔꯒꯤ ꯐꯣꯇꯣꯗ ꯂꯩ ꯀꯠꯇꯨꯅ ꯏꯀꯥꯏ ꯈꯨꯝꯅꯕ ꯎꯠꯈꯤ꯫ ꯖꯤꯑꯣꯒ꯭ꯔꯥꯐꯤꯀꯦꯜ ꯕꯥꯎꯟꯗꯔꯤꯗꯤ ꯀꯥꯏꯗ꯭ꯔꯒ ꯑꯩꯈꯣꯏ ꯂꯩꯔꯤꯕ ꯐꯨꯔꯨꯞ ꯃꯁꯦꯟ ꯌꯥꯅꯕꯁꯦ ꯑꯐꯕ ꯅꯠꯇꯦ꯫ ꯑꯗꯨꯅ ꯑꯩꯈꯣꯏ ꯍꯧꯖꯤꯛ ꯑꯩꯒꯤ ꯏꯐꯨꯔꯨꯞꯁꯤꯅ ꯃꯥꯡꯖꯤꯟ ꯊꯥꯕ, ꯏꯐꯨꯔꯨꯞ ꯀꯟꯕ ꯍꯥꯏꯁꯦ ꯑꯩꯈꯣꯏ ꯃꯁꯦꯟ ꯅꯨꯡꯁꯤꯅꯅ ꯍꯣꯠꯅꯕꯁꯤꯅꯦꯕ ꯖꯥꯇꯤꯒꯤꯗꯃꯛꯇ ꯊꯕꯛ ꯇꯧꯕ ꯍꯥꯏ꯫ ꯌꯥꯝ ꯑꯄꯤꯛꯄ ꯋꯥꯈꯜꯂꯣꯟꯗ ꯑꯩꯒꯤ ꯌꯨꯝꯒꯤ, ꯑꯩꯒꯤ ꯈꯪꯅ ꯆꯥꯟꯅꯕꯒꯤ, ꯑꯩꯒꯤ ꯁꯥꯒꯩ ꯅꯥꯇꯩꯒꯤ ꯊꯕꯛ ꯇꯧꯅꯤꯅ ꯂꯩꯈ꯭ꯔꯒꯗꯤ ꯃꯗꯨ ꯏꯖꯥꯇꯤ ꯅꯨꯡꯁꯤꯕꯅꯦ ꯂꯧꯕ ꯌꯥꯔꯣꯏ꯫ ꯈ꯭ꯋꯥꯏꯗꯒꯤ ꯃꯔꯨ ꯑꯣꯏꯗꯤ ꯃꯅꯤꯄꯨꯔꯗ ꯂꯩꯔꯤꯕ ꯈꯨꯟꯗꯥꯔꯤꯕꯁꯤꯡꯁꯦ ꯄꯨꯂꯞꯁꯦ ꯁꯥꯟꯇꯤ ꯄꯨꯔꯛꯅꯕ ꯍꯣꯠꯅꯕ ꯉꯝꯕꯁꯦ ꯁꯤꯅꯦꯕ ꯑꯩꯈꯣꯏ ꯏꯊꯧꯗꯥꯡꯁꯦ꯫ ꯑꯗꯨꯅ ꯑꯩꯈꯣꯏ ꯂꯩꯔꯤꯕꯁꯤꯡꯁꯤ ꯄꯨꯂꯞ ꯄꯨꯟꯁꯤꯜꯂꯒ ꯁꯥꯟꯇꯤ ꯂꯩꯕ ꯃꯅꯤꯄꯨꯔ ꯑꯃ, ꯃꯇꯝꯗꯨꯗ ꯑꯩꯈꯣꯏꯒꯤ ꯄꯨꯋꯥꯔꯤꯗ ꯂꯩꯔꯝꯕ ꯑꯍꯜ ꯂꯃꯟ ꯏꯄꯥ ꯏꯄꯨꯁꯤꯡꯅ ꯇꯧꯔꯝꯕ ꯃꯅꯤꯄꯨꯔ ꯃꯥꯡꯖꯤꯟ ꯊꯥꯅꯕ ꯍꯣꯠꯅꯔꯝꯕ, ꯄ꯭ꯔꯤꯊꯤꯕꯤꯗ ꯇꯣꯝꯊꯤꯟ ꯉꯥꯟꯕ ꯂꯝꯗꯝ ꯑꯃ ꯍꯣꯠꯅꯔꯝꯕꯁꯤꯡꯗꯣ ꯃꯗꯨ ꯑꯩꯈꯣꯏꯅ ꯍꯣꯠꯅꯔꯒ ꯃꯗꯨ ꯍꯟꯊ ꯍꯟꯊꯅ ꯍꯦꯟꯅ ꯄꯨꯈꯠꯅꯕ ꯃꯁꯤ ꯗꯔꯀꯥꯔ ꯂꯩ꯫